ꯏꯪ ꯀꯨꯝꯖꯥ 2023ꯒꯤ ꯖꯨꯂꯥꯏ 6ꯇꯒꯤ ꯉꯁꯤ ꯐꯥꯎꯕ ꯊꯤꯕ ꯈꯪꯗꯅ ꯂꯩꯔꯛꯈ꯭ꯔꯕ ꯂꯨꯋꯥꯡꯕꯤ ꯂꯤꯊꯣꯏꯉꯝꯕꯤ ꯍꯤꯖꯝꯒꯤ ꯀꯦꯟꯗꯜ ꯂꯥꯏꯇꯤꯡ ꯁꯦꯔꯤꯃꯣꯅꯤ ꯊꯧꯔꯝꯒ ꯂꯣꯏꯅꯅ ꯃꯤꯌꯥꯝꯒꯤ ꯑꯣꯏꯕ ꯀꯟꯚꯦꯟꯁꯟ ꯑꯃ ꯉꯁꯤ ꯁꯒꯣꯜꯕꯟ ꯇꯦꯔꯥ ꯌꯦꯡꯈꯣꯝ ꯂꯩꯔꯛꯇ ꯄꯥꯡꯊꯣꯛꯈ꯭ꯔꯦ꯫ ꯊꯧꯔꯝ ꯑꯗꯨꯗ ꯇꯣꯡꯕ꯭ꯔꯝ ꯂꯩꯀꯥꯏ ꯃꯩꯔꯥ ꯄꯥꯏꯕꯤꯒꯤ ꯄ꯭ꯔꯁꯤꯗꯦꯟꯠ ꯁꯥꯄꯝ ꯃꯦꯃꯥ, ꯚꯥꯏꯁ ꯄ꯭ꯔꯁꯤꯗꯦꯟꯠ ꯇꯣꯡꯕ꯭ꯔꯝ ꯔꯥꯙꯥꯃꯅꯤ, ꯁꯦꯀ꯭ꯔꯦꯇꯔꯤ ꯕꯅꯦꯁꯣꯔꯤ ꯌꯥꯎꯅ ꯂꯤꯊꯣꯏꯉꯝꯕꯤꯒꯤ ꯑꯄꯣꯛꯄ ꯍꯤꯖꯝ ꯀꯨꯂꯖꯤꯠ, ꯃꯌꯥꯝꯕ ꯔꯟꯖꯤꯠ ꯑꯃꯗꯤ ꯁꯥꯟꯇꯤ ꯀꯨꯃꯥꯔꯅ ꯊꯧꯔꯝꯒꯤ ꯋꯥꯉꯥꯡꯂꯣꯏ ꯑꯣꯏꯅ ꯁꯔꯨꯛ ꯌꯥꯈꯤ꯫ ꯂꯝꯗꯝ ꯑꯗꯣꯝꯒꯤ ꯃꯤꯌꯥꯝꯅ ꯑꯃꯠꯇ ꯑꯣꯏꯅ ꯄꯥꯡꯊꯣꯛꯈꯤꯕ ꯊꯧꯔꯝ ꯑꯗꯨꯒꯤ ꯃꯔꯨꯑꯣꯏꯕ ꯋꯥꯔꯣꯜ ꯄꯤꯗꯨꯅ ꯄꯤ ꯏꯕꯣꯆꯧꯕꯅ ꯍꯥꯏ, ꯂꯤꯊꯣꯏꯉꯝꯕꯤ ꯍꯤꯖꯝꯅ ꯊꯤꯕ ꯈꯪꯗꯅ ꯂꯩꯔꯛꯈꯤꯕ ꯑꯁꯤ ꯆꯍꯤ 2 ꯃꯄꯨꯡ ꯐꯥꯔꯛꯂꯦ꯫ ꯃꯁꯤꯗ ꯃꯅꯤꯄꯨꯔꯗ ꯍꯧꯖꯤꯛ ꯆꯠꯅꯔꯤꯕ ꯀꯥꯡꯂꯣꯟ ꯑꯁꯤꯗ ꯆꯠꯂꯒꯗꯤ ꯃꯍꯥꯛꯀꯤ ꯑꯣꯏꯕ ꯀꯔꯤꯒꯨꯝꯕ ꯂꯪꯅꯥ ꯂꯪꯖꯤꯟ ꯑꯃꯠꯇ ꯈꯪꯕ ꯉꯝꯂꯔꯣꯏ ꯍꯥꯏꯕ ꯋꯥꯈꯜ ꯑꯁꯤꯅ ꯃꯥꯡ ꯊꯥꯗꯨꯅ ꯂꯣꯒꯤ ꯊꯣꯡꯗ ꯃꯄꯥꯟ ꯂꯩꯕꯥꯛ ꯌꯧꯅ ꯍ꯭ꯌꯨꯃꯦꯟ ꯔꯥꯏꯠꯇ ꯋꯥꯀꯠꯇꯨꯅ ꯑꯁꯦꯡꯕ ꯑꯃ ꯈꯪꯗꯣꯛꯅꯕ ꯃꯤꯌꯥꯝꯒꯤ ꯋꯥꯈꯜꯂꯣꯟ ꯑꯃꯗ ꯀꯔꯤ ꯇꯧꯕ ꯌꯥꯏ ꯍꯥꯏꯕꯗꯨ ꯇꯥꯟꯅꯕꯒꯤ ꯇꯥꯟꯖꯥ ꯂꯧꯗꯨꯅ ꯉꯁꯤꯒꯤ ꯊꯧꯔꯝ ꯑꯁꯤ ꯄꯥꯡꯊꯣꯛꯄꯅꯤ꯫ ꯃꯁꯤꯗ ꯃꯤꯌꯥꯝꯅꯁꯨ ꯁꯄꯣꯔꯠ ꯇꯧꯕꯤꯅꯕ ꯋꯥꯐꯝ ꯑꯄꯤꯜ ꯇꯧꯔꯛꯈꯤ꯫ ꯅꯣꯡ ꯇꯥꯔꯛꯄꯗ ꯂꯩꯀꯥꯏꯒꯤ ꯑꯣꯏꯕ ꯑꯗꯒꯤ ꯁꯥꯒꯩꯒꯤ ꯑꯣꯏꯕ ꯄꯣꯠ ꯍꯥꯏꯕ ꯑꯃ ꯂꯩꯕꯅꯤꯅ, ꯃꯗꯨ ꯇꯞꯅ ꯇꯞꯅ ꯄꯨꯔꯛꯅꯕꯒꯤꯗꯃꯛꯇ ꯑꯩꯈꯣꯏꯅ ꯍꯥꯏꯔꯤꯕ ꯄ꯭ꯔꯣꯒ꯭ꯔꯥꯝ ꯑꯁꯤ, ꯃꯍꯥꯛꯀꯤ ꯄꯤꯄꯜ ꯀꯟꯚꯦꯟꯁꯟꯁꯤ ꯃꯌꯥꯝꯒꯤ ꯑꯄꯨꯟꯕ ꯈꯤꯇꯪ ꯑꯄꯥꯝꯕꯁꯤꯡ, ꯁꯖꯦꯁꯟ, ꯃꯣꯠ ꯈꯤꯇꯪ ꯁꯤꯐ ꯇꯧꯕ, ꯍꯥꯏꯗꯤ ꯂꯧꯅꯅꯕꯒꯤꯗꯃꯛꯇꯁꯨ ꯃꯔꯨꯑꯣꯏꯕ ꯑꯃꯅꯤ꯫ ꯑꯗꯨꯅ ꯑꯩ ꯀꯩꯁꯨ ꯌꯥꯝꯅ ꯍꯥꯏꯅꯤꯡꯉꯥꯏ ꯂꯩꯖꯗꯦ꯫ ꯍꯧꯖꯤꯛ ꯑꯩꯈꯣꯏꯅ ꯄ꯭ꯔꯁꯤꯗꯦꯟꯠ ꯔꯨꯜꯒꯤ ꯃꯇꯝꯁꯤꯗꯩꯁꯤꯗ ꯌꯥꯝꯅ ꯑꯃ ꯑꯃ ꯍꯥꯏꯔꯨꯕꯒꯤꯁꯨ ꯂꯩꯇꯦ꯫ ꯍꯧꯖꯤꯛꯇꯤ ꯑꯩꯈꯣꯏꯅ ꯈꯪꯅ ꯑꯥꯏꯟꯒꯤ ꯊꯣꯡꯗ ꯇꯧꯅꯅꯕ ꯄꯣꯠ ꯑꯃ, ꯃꯄꯥꯟꯒꯤ ꯂꯩꯕꯥꯛ ꯌꯧꯅꯅꯕꯒꯤ ꯄꯣꯠ ꯑꯃ ꯑꯩꯈꯣꯏꯅ ꯖꯦꯅꯦꯚꯥꯒ ꯌꯧꯗꯅ ꯅꯍꯥꯟ ꯑꯍꯥꯟꯕ ꯄ꯭ꯔꯦꯁ ꯃꯤꯠꯇ ꯍꯥꯏꯈꯤꯕꯗꯣ, ꯃꯗꯨꯒꯤ ꯔꯥꯏꯠꯇ, ꯍ꯭ꯌꯨꯃꯦꯟ ꯔꯥꯏꯠꯇ ꯀꯔꯤꯗ ꯆꯠꯅꯕꯒꯤ ꯄꯣꯠ ꯑꯃ ꯅꯠꯇ꯭ꯔꯒꯗꯤ ꯃꯁꯤꯒꯤ ꯄꯣꯠꯁꯤ ꯃꯅꯤꯄꯨꯔꯒꯤ ꯆꯠꯂꯤꯕ ꯂꯩꯉꯥꯛ ꯀꯥꯡꯂꯣꯟ ꯑꯁꯤꯗꯗꯤ ꯌꯥꯔꯔꯣꯏ ꯍꯥꯏꯗꯅ ꯃꯗꯨꯒꯤ ꯄꯣꯠ ꯑꯃꯗꯨ ꯊꯝꯖꯔꯒ ꯍꯥꯏꯔꯤꯕ ꯄ꯭ꯔꯣꯒ꯭ꯔꯥꯝ ꯑꯁꯤ ꯄꯥꯡꯊꯣꯛꯆꯕꯅꯤ꯫